ꯈꯤꯇꯪ ꯁꯨꯝ ꯌꯥꯡꯁꯤꯟꯕꯤꯔꯛꯄ ꯌꯥꯅꯕ꯫ ꯀꯩꯗꯧꯕ? ꯈꯤꯇꯪ ꯊꯨꯖꯤꯟꯕꯤꯔꯛꯑꯣ꯫ ꯁꯤ ꯕꯖꯦꯠꯁꯤꯕꯨ ꯁꯨꯃꯥꯏꯅ ꯇꯧꯅꯕ꯭ꯔꯣ? ꯑꯩꯗꯤ ꯁꯤ ꯉꯥꯡꯉꯤꯕꯁꯤ ꯄꯣꯏꯟꯠꯇ ꯉꯥꯛꯇꯅꯦ ꯑꯩ ꯂꯥꯛꯆꯔꯤꯁꯦ꯫ ꯍꯥꯏꯖꯔꯤꯁꯤ ꯇꯧ, ꯍꯦꯛ ꯍꯥꯏꯖꯕꯒ ꯑꯗꯨꯝ ꯑꯗꯨꯒꯤ ꯑꯦꯒꯦꯟꯁꯇ ꯁꯨꯝ ꯉꯥꯡꯕꯤ ꯂꯩꯔꯒꯗꯤ꯫ ꯅꯠꯇꯦ, ꯑꯗꯨꯒꯤ ꯅꯠꯇꯤꯌꯦ꯫ ꯑꯩꯁꯤ ꯃꯇꯝ ꯑꯃ ꯄꯤꯕꯤꯔꯁꯨ ꯌꯥꯏ, ꯁꯤꯗꯤ ꯉꯥꯡꯐꯝ ꯃꯇꯝꯗꯤ, ꯊꯣꯛꯄꯅꯤ꯫ ꯃꯤꯅꯤꯠ 20 ꯍꯦꯟꯅ ꯉꯥꯡꯕꯤꯔꯦꯅ ꯀꯩꯁꯨ꯫ ꯅꯣ, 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 ꯁꯤꯗꯤ ꯃꯇꯝ ꯑꯃ ꯄꯤꯕꯤ, ꯐꯖꯅ ꯑꯩꯈꯣꯏꯒꯤ ꯀꯥꯜꯀꯨꯂꯦꯁꯟ ꯇꯧꯕꯤꯔꯒ ꯀꯣꯏꯁꯟ ꯀꯌꯥ ꯄꯤꯒꯗꯒꯦ ꯃꯤꯅꯤꯠ 5 ꯑꯃꯒ ꯇꯧꯕꯤꯔꯣ꯫ That is not rightful. Minute 5 ꯑꯃꯒ ꯇꯧꯕꯤꯔꯣ꯫ ꯅꯣ, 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 ꯑꯗꯨꯗꯤ ꯉꯥꯡꯗ꯭ꯔꯁꯨ ꯌꯥꯏ꯫ ꯑꯗꯨꯗꯤ ꯁꯤꯗꯤ ꯑꯩꯈꯣꯏ ꯑꯣꯄꯣꯖꯤꯁꯟ ꯑꯅꯤ ꯑꯍꯨꯝꯗꯅꯤ ꯉꯥꯡꯉꯤꯕ꯫ ꯑꯗꯨꯃꯥꯏꯅ ꯇꯧꯔꯒꯗꯤ ꯑꯩꯈꯣꯏꯒꯤ ꯔꯨꯜꯁꯀꯤ ꯃꯇꯨꯡ ꯏꯟꯅ ꯑꯗꯨꯝ ꯄꯤꯕꯤꯔꯁꯨ ꯑꯩꯈꯣꯏ ꯑꯀꯛꯅꯕ ꯃꯇꯝ ꯄꯤꯕꯤꯕꯗ ꯌꯥꯅꯤ꯫ ꯍꯦꯛ ꯉꯥꯡꯕꯒ ꯁꯨꯃꯥꯏꯅ ꯗꯤꯁꯇꯔꯕ ꯇꯧꯁꯤꯜꯂꯒꯗꯤ ꯑꯩꯈꯣꯏ ꯍꯦꯛ ꯉꯥꯡꯕꯒꯗꯤ ꯇꯧꯗꯦ, ꯉꯁꯥꯏꯗꯤ ꯇꯥꯖꯔꯤ꯫ ꯅꯣ, ꯅꯣ, ꯁꯤ ꯑꯩ ꯑꯣꯅꯔꯦꯕꯜ ꯃꯦꯝꯕꯔ, ꯌꯥꯝꯅ ꯑꯩ ꯍꯧꯖꯤꯛꯄꯨ ꯃꯤꯅꯤꯠ ꯀꯌꯥ ꯉꯥꯡꯈ꯭ꯔꯦ? ꯑꯩ ꯍꯥꯏꯖꯔꯤꯁꯤ ꯈꯔ ꯇꯥꯕꯤꯌꯨ꯫ ꯄꯣꯏꯟꯠ ꯌꯥꯝꯗ꯭ꯔꯤ ꯑꯩ ꯉꯥꯡꯖꯔꯛꯏꯁꯤ꯫ ꯃꯤꯅꯤꯠ 20 ꯍꯦꯟꯅ ꯉꯥꯡꯕꯤꯔꯕꯅꯤ, ꯑꯩꯈꯣꯏ ꯉꯁꯥꯏꯗꯒꯤ ꯑꯗꯨꯝ ꯇꯥꯖꯔꯤ꯫ ꯑꯀꯛꯅꯕ ꯃꯇꯝꯗꯣ ꯑꯗꯨꯝ ꯄꯤꯕꯤꯕꯗ ꯑꯩꯈꯣꯏ ꯑꯗꯨꯝ ꯉꯥꯡꯖꯒꯦꯕ꯫ ꯉꯥꯡꯉꯤꯉꯩꯗ ꯑꯗꯨꯝ ꯗꯤꯁꯇꯔꯕ ꯇꯧꯕꯤꯕꯗꯤ ꯅꯨꯡꯉꯥꯏꯇꯦꯕ꯫ ꯅꯠꯇꯦ, ꯑꯩꯁꯦ ꯍꯥꯏꯖꯕꯅꯦ꯫ ꯍꯣꯏ, ꯍꯣꯏ꯫ ꯑꯩꯁꯨ ꯁꯥꯎꯗꯦ, ꯑꯗꯨꯒ ꯑꯗꯨꯝ ꯑꯩ ꯍꯥꯏꯖꯕꯅꯦꯕ꯫ ꯁꯥꯎꯔꯁꯨ ꯀꯩꯁꯨ ꯀꯥꯏꯗꯦ꯫ ꯑꯀꯛꯅꯕ ꯃꯇꯝ ꯑꯩꯅ ꯍꯥꯏꯕꯗꯤ ꯈꯤꯇꯪ ꯊꯨꯖꯟꯕꯤꯌꯣ ꯍꯥꯏꯕꯁꯤꯗ ꯀꯔꯤ ꯀꯥꯏꯕ ꯌꯥꯎꯒꯦ? ꯀꯥꯏꯗꯦ, ꯑꯩꯁꯨ ꯀꯥꯏꯗꯦ꯫ ꯑꯗꯨꯗꯤ ꯇꯧꯕꯤꯌꯨ꯫ ꯑꯀꯛꯅꯕ ꯃꯇꯝꯗꯨ ꯄꯤꯕꯤꯔꯒ ꯑꯗꯨꯝ ꯉꯥꯡꯖꯒꯦ ꯍꯥꯏꯕꯅꯦꯕ꯫ ꯗꯤꯃꯥꯟ ꯋꯥꯏꯁꯇ ꯁꯤꯗꯤ ꯕꯖꯦꯠ ꯗꯤꯁꯀꯁꯟꯅꯤ, ꯑꯦꯅꯤꯊꯤꯡ ꯉꯥꯡꯕ ꯌꯥꯏꯅ꯫ ꯁꯤꯗꯤ ꯍꯣꯜ ꯌꯥꯔꯦ, ꯌꯥꯔꯦ, ꯃꯈꯥ ꯁ꯭ꯇꯦꯠꯁꯤꯒꯤ ꯑꯦꯟꯇꯥꯌꯔ ꯏꯁꯨ ꯃꯌꯥꯝ ꯉꯥꯡꯕ ꯌꯥꯏ꯫ ꯃꯈꯥ ꯆꯠꯊꯕꯤꯔꯣ, ꯔꯨꯜꯁꯇ ꯂꯩꯖꯕ ꯄꯣꯠꯅꯤ꯫ ꯑꯗꯨꯅ ꯁꯥꯔ, ꯃꯁꯤ ꯇꯣꯉꯥꯟ ꯇꯣꯉꯥꯟꯕ ꯑꯪꯒꯟꯋꯥꯗꯤ ꯋꯥꯀꯔꯒꯤ, ꯑꯁꯥꯁꯤꯡꯒꯤ, ꯁꯐꯥꯏ ꯀꯔꯃꯆꯥꯔꯤꯁꯤꯡ ꯃꯌꯥꯝ ꯂꯩꯔꯤꯕ ꯃꯌꯥꯝꯁꯤꯡꯁꯦ ꯑꯃꯠꯇ VDFꯀꯤ ꯃꯌꯥꯝꯁꯤꯡꯁꯦ ꯄꯟꯕꯤꯗꯦ꯫ ꯃꯁꯤ ꯔꯤꯐ꯭ꯂꯦꯛ ꯇꯧꯕꯤꯕ, ꯃꯦꯟꯁꯟ ꯇꯧꯕꯤꯕ, ꯄꯩꯁꯥ ꯍꯥꯞꯄꯤꯕ ꯆꯪꯉꯤ꯫ ꯃꯁꯤ ꯃꯌꯥꯝꯁꯤꯡꯁꯤ ꯎꯗꯦ꯫ ꯑꯗꯣ ꯑꯩ ꯑꯣꯅꯔꯦꯕꯜ CMꯗ ꯑꯩ ꯀꯩꯅꯣ ꯑꯦꯇꯦꯛ ꯇꯧꯖꯕꯩ ꯋꯥ ꯅꯠꯇꯦ꯫ ꯕꯣꯔꯗꯔ ꯐꯦꯟꯁꯤꯡ ꯈꯥꯔꯦ, ꯈꯥꯔꯦ, ꯈꯥꯔꯦ꯫ When it was started, honourable chief ꯃꯤꯅꯤꯁꯇꯔꯁꯨ ꯑꯁꯣꯝꯗ ꯀꯦꯕꯤꯅꯦꯠ ꯃꯤꯅꯤꯁꯇꯔ ꯂꯩꯉꯩꯗ 2010ꯗ ꯑꯩꯈꯣꯏ ꯃꯌꯥꯝ ꯆꯪꯅ ꯃꯁꯤꯗꯤ ꯌꯥꯝꯅ ꯄ꯭ꯔꯣꯕ꯭ꯂꯦꯝ ꯂꯥꯛꯀꯗꯧꯔꯦ ꯍꯥꯏꯅ ꯒꯣꯔꯃꯦꯟ ꯑꯣꯐ ꯏꯟꯗꯤꯌꯥꯗ ꯍꯣꯝ ꯃꯤꯅꯤꯁꯇ꯭ꯔꯤꯗ ꯇꯛꯑꯒ 10 ꯀꯤꯂꯣꯃꯤꯇꯔꯅꯦ 2010ꯗ ꯈꯥꯕ ꯍꯧꯔꯨꯔꯕꯅꯦꯕ꯫ ꯑꯩꯈꯣꯏ ꯃꯅꯤꯄꯨꯔꯒꯤ NGOꯁꯦ ꯑꯩꯅ ꯅꯤꯡꯁꯤꯡꯕꯗ ꯏꯆꯝ ꯍꯥꯏꯅꯦ, ꯃꯅꯤꯄꯨꯔꯒꯤ ꯂꯝ ꯃꯥꯡꯉꯦ, ꯃꯅꯤꯄꯨꯔ ꯂꯝ ꯃꯥꯡꯉꯦ, ꯃꯁꯤ ꯆꯠꯊꯣꯛ ꯆꯠꯁꯤꯟ ꯐ꯭ꯔꯤꯁꯤꯗꯤꯀꯣ NGOꯗ ꯅꯠꯇꯦꯕ, ꯃꯅꯨꯡꯒꯤ ꯃꯄꯥꯟꯒꯤ ꯍꯥꯏꯕ ꯂꯩꯗꯅ, ꯃꯅꯨꯡ ꯃꯄꯥꯟ ꯃꯁꯤ ꯈꯥꯖꯤꯟꯈꯤꯕ ꯇꯥꯔꯗꯤ ꯐ꯭ꯔꯤ ꯑꯣꯏꯔꯔꯣꯏ꯫ ꯏꯂꯤꯒꯦꯜ ꯑꯥꯔꯝ, ꯑꯦꯃꯨꯅꯤꯁꯟ ꯄꯨꯊꯣꯛ ꯄꯨꯁꯤꯟ, ꯌꯣꯟꯊꯣꯛ ꯌꯣꯟꯁꯤꯟ ꯇꯧꯕ, ꯁꯣꯝꯗ ꯁꯦꯟꯇ꯭ꯔꯦꯜ ꯑꯣꯔ ꯁ꯭ꯇꯦꯠ ꯐꯣꯔꯁ ꯂꯥꯛꯑꯒ ꯐꯠ ꯍꯦꯛꯇ ꯆꯦꯟꯊꯣꯛꯈꯤꯕ ꯌꯥꯕ, ꯑꯗꯨꯒꯨꯝꯕ ꯑꯣꯔꯒꯅꯥꯏꯖꯦꯁꯟ ꯃꯌꯥꯝꯗꯨꯅ ꯁꯨꯡꯈꯥ ꯈꯥꯍꯟꯅꯤꯡꯉꯣꯏꯕ꯫ ꯄꯤꯛꯈ꯭ꯔꯕ, ꯁꯨꯛ ꯆꯥꯎ ꯄꯤꯛꯈ꯭ꯔꯕ ꯁ꯭ꯇꯦꯠꯁꯤꯗ ꯁꯨꯛ ꯆꯥꯎꯕ ꯑꯩꯈꯣꯏ ꯀꯝꯃꯨꯅꯤꯇꯤ ꯑꯅꯤꯈꯛꯇ ꯄꯦꯠꯄ ꯄꯦꯠꯄ ꯈꯤꯇꯪ ꯀꯥꯟꯅꯕ ꯈꯣꯠꯅꯕꯁꯤꯕꯨ ꯊꯤꯡꯕ ꯉꯝꯃꯔꯣꯏ ꯍꯥꯏꯒꯠꯂꯒꯗꯤ, ꯑꯗꯨꯗꯤ ꯃꯅꯤꯄꯨꯔꯁꯦ ꯒꯚꯔꯟꯃꯦꯟꯠ ꯑꯣꯐ ꯏꯟꯗꯤꯌꯥꯅ ꯑꯃꯁꯨꯡ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯅ ꯑꯃꯁꯨꯡ ꯑꯃꯤꯠ ꯁꯥꯍꯅ ꯑꯩꯈꯣꯏꯒꯤꯗ ꯀꯔꯤ ꯃꯤꯠꯌꯦꯡ ꯊꯝꯃꯤꯒꯦꯁꯦ, ꯃꯣꯏꯅ ꯄꯩꯁꯥ ꯄꯤꯔꯛꯄ, ꯂꯨꯄꯥ ꯄꯤꯔꯛꯄꯗꯨꯗꯤ, ꯑꯗꯨꯗꯤꯀꯣ, ꯑꯩꯗꯤ ꯃꯗꯨꯗꯤ ꯑꯩꯗꯤ ꯌꯥꯅꯤꯡꯗꯦꯕ꯫ ꯀꯩꯅꯣꯕꯨ, ꯀꯩꯅꯣ ꯑꯩꯈꯣꯏ ꯀꯔꯃ ꯊꯣꯛꯄ ꯍꯪꯕ ꯆꯠꯅꯔꯤ, ꯂꯨꯍꯣꯡ ꯀꯩꯗꯧꯕ ꯑꯃ ꯍꯪꯕ ꯆꯠꯅꯔꯤ, ꯄꯩꯁꯥ ꯄꯤꯔꯒ ꯄꯣꯌꯦꯡ ꯄꯤꯔꯒ ꯀꯩꯁꯨ ꯆꯠꯅꯗꯦꯕ꯫ ꯑꯋꯥꯕ ꯁꯔꯨꯛꯇꯨ ꯌꯥꯕꯤꯕꯗꯨꯅꯦ ꯑꯩꯈꯣꯏꯅ ꯗꯔꯀꯥꯔ ꯂꯩꯁꯦ꯫ ꯋꯥꯍꯩ ꯑꯝꯇ ꯁꯥꯔꯒ ꯉꯥꯏꯍꯥꯛꯇ ꯀꯔꯤꯒꯤ, "ꯑꯩ ꯁꯤꯗ ꯂꯥꯛꯀꯅꯤ, ꯅꯣꯏ ꯄꯨꯂꯞ ꯂꯩꯔꯝꯃꯨ" ꯍꯥꯏꯗꯅ, ꯅꯠꯇ꯭ꯔꯒ ꯑꯩꯈꯣꯏ ꯄꯨꯝꯅꯃꯛꯁꯦ MLA 60 ꯃꯔꯛꯁꯦ ꯂꯥꯛꯇꯕ ꯌꯥꯔꯣꯏ, ꯂꯥꯛꯀꯗꯧꯅꯤ ꯍꯥꯏꯗꯅ ꯑꯃꯨꯛꯇꯪ ꯏꯟꯚꯥꯏꯠ ꯇꯧꯋꯣꯕ꯫ ꯂꯥꯛꯇꯕ ꯌꯦꯡꯁꯤ, ꯃꯣꯏꯁꯨ ꯂꯥꯛꯇꯕ ꯌꯦꯡꯁꯤ, ꯑꯩꯈꯣꯏꯁꯨ ꯂꯥꯛꯇꯕ ꯌꯦꯡꯁꯦꯕ꯫ ꯆꯨꯔꯆꯥꯟꯄꯨꯔꯗ 2023ꯒꯤ ꯃꯦꯒꯤ ꯇꯥꯡ 3ꯗ ꯁꯔꯀꯥꯔꯁꯤꯅ ꯑꯌꯥꯕ ꯄꯤꯔꯒ ꯆꯠꯈꯤꯕ ꯑꯗꯨꯒꯨꯝꯕ ꯁꯣꯂꯤꯗꯔꯤꯇꯤ ꯔꯦꯂꯤꯗꯒꯤꯅꯤ ꯁꯥꯔ ꯉꯁꯤ ꯏꯔꯥꯡ ꯍꯧꯔꯛꯈꯤꯕꯁꯦ꯫ ꯑꯗꯨꯅ ꯁꯨꯝ ꯍꯥꯟꯅꯒꯤꯗꯁꯨ ꯑꯗꯨꯝ ꯆꯠꯂꯝꯃꯤ, ꯇꯧꯔꯝꯃꯤ ꯍꯥꯏꯗꯅ ꯁꯨꯝ ꯃꯣꯏꯅ ꯇꯧꯔꯤꯈꯩ ꯌꯥꯗꯅ ꯁꯨꯝ ꯂꯩꯔꯒꯗꯤ ꯁꯥꯔ, ꯌꯥꯝ ꯇꯧꯈ꯭ꯔꯦ꯫ ꯑꯩꯈꯣꯏ ꯃꯤꯠꯅ ꯈꯣꯡꯅ ꯂꯣꯏꯅ ꯎꯅꯔꯕ, ꯍꯧꯖꯤꯛꯇꯤ ꯁꯣꯁꯤꯌꯦꯜ ꯃꯦꯗꯤꯌꯥꯒꯤ ꯃꯇꯝꯅꯤ, ꯑꯩꯈꯣꯏ ꯄꯥꯎꯒꯤ ꯋꯥ ꯅꯠꯇꯕꯗ ꯗꯥꯏꯔꯦꯛ ꯎꯅꯔꯕ ꯉꯥꯛꯇꯅꯤ꯫ ꯑꯗꯨꯅꯗꯤ ꯁꯥꯔ, ꯁꯨꯝ ꯂꯩꯔꯤꯕ ꯐꯤꯕꯝꯁꯤꯗ ꯁꯨꯝ ꯍꯥꯟꯅ ꯇꯧꯔꯝꯕꯅꯤ, ꯃꯁꯤꯗꯤ ꯑꯗꯨꯅꯤ ꯑꯗꯥꯅꯦꯅ ꯂꯩꯔꯒꯗꯤ ꯃꯅꯤꯄꯨꯔꯁꯤꯗ ꯂꯣ ꯑꯦꯟ ꯑꯣꯔꯗꯔ ꯂꯩꯇ꯭ꯔꯦ ꯍꯥꯏꯅ ꯂꯧꯕ ꯌꯥꯕ꯭ꯔꯥ? ꯑꯗꯨꯒ ꯌꯥꯗꯕ꯭ꯔꯥ? ꯑꯗꯨꯝꯇꯪ ꯈꯨꯝꯕꯤꯔꯒ ꯑꯩ ꯌꯥꯖꯔꯦ꯫ ꯑꯣꯅꯔꯦꯕꯜ ꯁ꯭ꯄꯤꯀꯔ ꯁꯥꯔ, ꯍꯥꯟꯅ ꯇꯧꯔꯝꯃꯤ ꯇꯧꯍꯟꯁꯦ ꯍꯥꯏꯕ ꯅꯠꯇꯦꯗ꯫ ꯗꯦꯃꯣꯀ꯭ꯔꯦꯁꯤꯅꯤꯅ freedom of expression, freedom of gathering, freedom of ꯀꯩꯅꯣꯒꯤ ꯑꯩꯈꯣꯏꯒꯤ ꯑꯦꯛꯁꯄ꯭ꯔꯦꯁꯟꯒꯤ ꯃꯗꯨꯒꯤꯗꯨꯁꯨ ꯑꯣꯅꯔ ꯇꯧꯗꯕ ꯌꯥꯗꯕ ꯒꯣꯔꯃꯦꯟꯠ ꯑꯃ ꯑꯣꯏꯅ ꯑꯗꯨꯒꯨꯝꯕ ꯄꯣꯠꯇꯨꯗ ꯑꯩꯈꯣꯏ ꯌꯥꯝ ꯍꯥꯔꯗꯂꯤ ꯍꯦꯛꯇ ꯗꯤꯜ ꯇꯧꯕꯗꯨ ꯅꯨꯡꯉꯥꯏꯇꯕ ꯌꯥꯗꯕ ꯂꯩꯕꯒꯤ ꯇꯧꯕꯅꯤ꯫ ꯑꯗꯨꯕꯨ ꯁꯤꯆꯨꯋꯦꯁꯟꯅ ꯌꯥꯔꯛꯇꯕ ꯃꯐꯝꯗꯗꯤ ꯑꯩꯈꯣꯏ ꯑꯗꯨꯝ ꯐꯥꯔꯤ, ꯄꯨꯜꯂꯤ, ꯐꯨꯔꯤ꯫ ꯑꯗꯨꯗꯤ ꯃꯌꯥꯝꯅ ꯑꯗꯨꯝ ꯎꯕꯤꯔꯝꯒꯅꯤ ꯖꯒꯥ ꯖꯒꯥ ꯈꯨꯗꯤꯡꯃꯛꯇ꯫ ꯑꯗꯨꯒ ꯍꯦꯟꯖꯜꯂꯛꯄꯗꯤ ꯌꯥꯔꯣꯏ꯫ ꯅꯣꯔꯃꯦꯜꯂꯤ ꯈꯔ ꯇꯧꯖꯕꯗꯨ ꯑꯩꯈꯣꯏꯁꯨ ꯄ꯭ꯔꯖꯥ ꯃꯁꯦꯟꯅꯦꯅ ꯌꯦꯡꯅꯕꯒꯤ ꯋꯥꯅꯤ, ꯍꯦꯟꯖꯜꯂꯛꯄꯗꯤ ꯌꯥꯔꯣꯏꯅ ꯁꯤꯝꯇ ꯊꯝꯖꯒꯦ꯫